ꯍꯜꯂꯣ ꯃꯌꯥꯝ, ꯃꯌꯥꯝ ꯉꯁꯤꯁꯦ ꯑꯩꯈꯣꯏꯒꯤ ꯑꯥꯏꯔꯣꯟꯗꯣ ꯌꯥꯗꯕꯗꯒꯤ ꯁꯣꯝꯗ ꯆꯠꯂꯝꯗꯥꯏꯗ ꯐꯤꯁꯦ ꯄ꯭ꯔꯦꯁ ꯇꯧꯗ ꯌꯥꯗꯕꯗꯩ, ꯇꯋꯥꯁꯦ ꯁꯥꯍꯜꯂꯒ ꯑꯩꯈꯣꯏꯒꯤ ꯁꯨꯝ ꯇꯋꯥꯁꯤꯅ ꯄ꯭ꯔꯦꯁ ꯇꯧꯔꯦ꯫ ꯑꯗꯣ ꯑꯗꯨꯝ ꯁꯤꯁꯨ ꯊꯕꯛꯇꯤ ꯑꯗꯨꯝ ꯁꯨꯔꯤ, ꯇꯋꯥꯁꯤꯅ ꯄ꯭ꯔꯦꯁ ꯇꯧꯕꯗ ꯌꯥꯝ ꯐꯖꯅ ꯇꯧꯅ ꯁꯨꯝ ꯇꯧꯕ ꯌꯥꯔꯤ꯫ ꯑꯁꯤꯁꯨ ꯁꯤꯖꯤꯟꯅꯕ ꯌꯥꯕ ꯑꯩꯈꯣꯏꯒꯤ ꯀꯩꯅꯣꯝꯅꯤ, ꯑꯩꯈꯣꯏ ꯖꯨꯒꯥꯔ ꯑꯃꯅꯤ ꯍꯥꯏꯖꯔꯦ꯫ ꯑꯗꯨꯅ ꯃꯌꯥꯝꯁꯨ ꯀꯔꯤꯒꯨꯝꯕ ꯁꯨꯃꯥꯏꯅ ꯑꯩꯈꯣꯏꯒꯤ ꯏꯃꯥꯔꯖꯦꯟꯁꯤꯗ ꯑꯥꯏꯔꯣꯟ ꯌꯥꯗꯕꯒ ꯊꯣꯛꯑꯗꯤ ꯑꯁꯤꯒꯤ ꯇꯦꯛꯅꯤꯛꯁꯤꯃ ꯌꯨꯁ ꯇꯧꯕ ꯌꯥꯒꯗ꯭ꯔꯥ ꯍꯥꯏꯅꯗꯤ ꯁꯨꯝ ꯈꯜꯂꯤ꯫ ꯁꯣ ꯃꯌꯥꯝ, ꯍꯧꯖꯤꯛꯇ ꯇꯋꯥꯅ ꯑꯥꯏꯔꯣꯟ ꯆꯥꯔꯤꯕ ꯐꯨꯔꯤꯠꯇꯨꯅꯤ꯫ ꯁꯨꯝ ꯇꯋꯥꯅ ꯆꯥꯕ ꯑꯣꯏꯔꯁꯨ ꯁꯨꯝ ꯆꯥꯔꯝꯒꯅꯤꯗꯅ꯫ ꯁꯤ ꯂꯤꯠꯂ ꯊꯣꯛꯀꯦ ꯇꯧꯔꯦ ꯍꯧꯖꯤꯛ꯫ ꯉꯁꯤꯁꯦ ꯂꯩꯕꯥꯛ ꯄꯣꯛꯄ ꯑꯩꯈꯣꯏ ꯁꯤꯒꯩꯁꯤꯒ ꯍꯅꯨꯃꯥꯟ ꯈꯨꯔꯨꯝꯕ ꯌꯥꯝ ꯆꯠꯅꯩ꯫ ꯑꯩꯁꯨ ꯉꯁꯤ ꯋꯥꯈꯜꯁꯦ ꯍꯦꯛꯇꯗ ꯈꯨꯔꯨꯝꯕ ꯆꯠꯀꯦ ꯍꯥꯏꯅ ꯄꯣꯛꯂꯛꯄꯗꯒꯤ ꯑꯩꯈꯣꯏ ꯍꯧꯖꯤꯛ ꯊꯣꯛꯀꯦ ꯇꯧꯔꯦ꯫ ꯑꯃꯁꯨ ꯂꯣꯏꯁꯤꯟ ꯂꯣꯏꯔꯦ꯫ ꯑꯗꯣ ꯑꯩꯈꯣꯏ ꯍꯧꯖꯤꯛ ꯊꯣꯛꯏ꯫ ꯂꯥꯛꯑꯣ꯫ ꯉꯁꯤꯁꯦ ꯈꯨꯁꯥ ꯑꯃ꯫ ꯍꯧꯖꯤꯛ ꯒꯥꯔꯤ ꯊꯝꯃꯒ ꯃꯅꯨꯡꯗ ꯑꯩꯈꯣꯏꯒꯤ ꯂꯥꯏ ꯈꯨꯔꯨꯝꯕꯒꯤ ꯆꯠꯄꯒꯤ ꯒꯂꯤꯗꯅꯤ ꯆꯪꯉꯤꯁꯦ꯫ ꯃꯝꯃꯦ ꯉꯥꯏꯍꯥꯛ꯫ ꯁꯤ ꯃꯃꯥꯡꯗꯅꯤ ꯒꯂꯤꯁꯦ꯫ ꯆꯨꯝꯗ꯭ꯔꯤꯡ ꯆꯪꯉꯒ ꯃꯤ ꯆꯠꯅꯔꯤꯁꯤꯡꯁꯦ ꯂꯥꯏ ꯈꯨꯔꯨꯝꯕ ꯆꯠꯅꯔꯤ ꯉꯥꯛꯇꯅꯤ꯫ ꯂꯩꯕꯥꯛ ꯄꯣꯛꯄ ꯅꯨꯃꯤꯠꯁꯦ ꯑꯁꯤꯒꯩꯁꯤꯗ ꯍꯅꯨꯃꯥꯟ ꯈꯨꯔꯨꯝꯕꯒꯤ ꯃꯤ ꯌꯥꯝ ꯇꯤꯜꯂꯤ꯫ ꯑꯩꯁꯨ ꯉꯁꯤ ꯋꯥꯈꯜꯁꯦ ꯍꯦꯛꯇꯗ ꯂꯥꯏꯁꯦ ꯈꯨꯔꯨꯝꯅꯤꯡꯉꯛꯄ, ꯑꯗꯨꯒ ꯍꯧꯖꯤꯛ ꯂꯥꯛꯄꯅꯤ꯫ ꯌꯧꯗꯣꯔꯦ, ꯃꯌꯥꯝꯗꯣ ꯑꯃꯨꯛ ꯌꯦꯡꯍꯜꯂꯛꯀꯦ꯫ ꯉꯁꯤꯗꯤ ꯃꯤ ꯑꯈꯪꯕ ꯌꯥꯝ ꯌꯥꯎꯔꯦ ꯉꯁꯤꯁꯦ꯫ ꯈꯪꯅꯕ ꯃꯤ ꯉꯥꯛꯇ ꯆꯠꯈ꯭ꯔꯦ꯫ ꯑꯥꯗꯒꯤ ꯒꯦꯠ ꯎꯔꯤꯁꯤꯒꯅꯤ ꯆꯠꯇꯣꯔꯤꯁꯦ꯫ ꯑꯗꯣ ꯑꯁꯤꯒꯩꯁꯤꯒ ꯂꯩꯕꯥꯛ ꯄꯣꯛꯄꯗ ꯑꯣꯏ ꯃꯥꯜꯂꯦ ꯈꯨꯔꯨꯝꯕ ꯂꯥꯛꯅꯔꯤꯁꯦ꯫ ꯑꯗꯣ ꯃꯤ ꯐꯖꯅꯗꯤ ꯃꯤ ꯆꯪꯅꯈꯤ, ꯒꯥꯔꯤꯁꯨ ꯐꯖꯅ ꯂꯩꯔꯦ, ꯃꯅꯨꯡꯗ ꯃꯤ ꯇꯤꯜꯂꯝꯒꯗꯧꯕ ꯃꯑꯣꯡ ꯃꯥꯜꯂꯦ꯫ ꯑꯁꯤꯒ ꯎꯕꯗꯗꯤ ꯃꯤ ꯇꯤꯟꯕ ꯑꯣꯏꯅ ꯎꯏ꯫ ꯑꯩꯈꯣꯏꯁꯨ ꯒꯦꯠ ꯌꯧꯔꯦ꯫ ꯑꯗꯣ ꯃꯅꯨꯡ ꯆꯪꯉꯒ ꯑꯃꯨꯛ ꯃꯌꯥꯝꯗ ꯆꯦꯡꯍꯜꯂꯛꯀꯦ꯫ ꯑꯁꯤꯒꯤꯁꯤꯒ ꯑꯩꯈꯣꯏꯒꯤ ꯈꯨꯠꯁꯥ ꯈꯣꯡ ꯈꯨꯠ ꯍꯥꯝꯗꯣꯛꯐꯝ ꯂꯩꯔꯦ꯫ ꯑꯗꯣ ꯑꯩꯈꯣꯏ ꯍꯥꯟꯅ ꯈꯨꯠ ꯍꯥꯟꯅ ꯍꯥꯝꯗꯣꯛꯑꯒ ꯑꯗꯨꯗꯩ ꯂꯥꯏ ꯈꯨꯔꯨꯝꯕ ꯆꯪꯒꯦ ꯇꯧꯔꯦ꯫ ꯑꯗꯨ ꯃꯌꯥꯝ ꯑꯩꯈꯣꯏꯁꯨ ꯂꯥꯏ ꯈꯨꯔꯨꯝꯕ ꯂꯣꯏꯔꯦ꯫ ꯑꯗꯣ ꯑꯩ ꯚꯤꯗꯤꯑꯣ ꯀꯥꯞꯍꯧꯗꯕꯗ ꯑꯝꯇꯪ ꯃꯅꯨꯡꯁꯦ ꯀꯥꯞꯀꯦ ꯍꯥꯏꯅ ꯍꯧꯖꯤꯛ ꯆꯪꯉꯒ ꯀꯥꯞꯄꯤꯃꯤ꯫ ꯑꯗꯣ ꯚꯤꯗꯤꯑꯣ ꯌꯥꯝꯅ ꯀꯥꯞꯇ꯭ꯔꯦ, ꯀꯩꯅꯣꯗꯤ ꯂꯥꯏ ꯈꯨꯔꯨꯝꯒꯦ ꯍꯥꯏꯅ ꯂꯥꯛꯄꯅꯤꯅ ꯚꯤꯗꯤꯑꯣ ꯀꯥꯞ ꯂꯩꯔꯒꯗꯤ ꯑꯃꯨꯛ ꯂꯥꯏꯔꯣꯝꯗ ꯊꯃꯣꯏ ꯆꯪꯉꯔꯣꯏ ꯍꯥꯏꯅ꯫ ꯑꯗꯨꯅ ꯂꯣꯏꯔꯒ ꯑꯩ ꯁꯨꯝ ꯃꯌꯥꯝꯗ ꯌꯦꯡꯍꯟꯒꯦ ꯍꯥꯏꯅ ꯀꯥꯞꯄꯤꯃꯤ꯫ ꯑꯗꯣ ꯃꯌꯥꯝ ꯚꯤꯗꯤꯑꯣꯁꯦ ꯁꯤꯒ ꯑꯣꯏꯅ ꯂꯣꯏꯁꯤꯟꯖꯔꯒꯦ꯫